ꯑꯍꯥꯟꯕꯗ ꯌꯥꯝꯅ ꯃꯔꯨꯑꯣꯏꯕ ꯄꯥꯎ ꯑꯃ ꯄꯥꯎꯅꯤꯟꯈꯣꯟꯗꯒꯤ ꯂꯧꯈꯠꯆꯒꯦ꯫ ꯉꯔꯥꯡ ꯅꯨꯃꯤꯗꯥꯡ ꯏꯝꯐꯥꯜ ꯃꯌꯣꯟꯗ ꯂꯩꯕ DM ꯀꯦꯝꯄꯁꯇ ꯕꯣꯝ ꯄꯣꯈꯥꯏꯕꯗ ꯃꯍꯩꯔꯣꯏ ꯑꯃ ꯁꯤꯔꯦ, ꯑꯃꯅ ꯁꯣꯛꯂꯦ, UCM ꯌꯥꯎꯅ ꯑꯣꯐꯤꯁ ꯀꯌꯥ ꯃꯩ ꯊꯥꯔꯝꯂꯦ꯫ ꯉꯔꯥꯡ ꯅꯨꯃꯤꯗꯥꯡ ꯄꯨꯡ 9:30ꯔꯣꯝ ꯇꯥꯕꯗ ꯏꯝꯐꯥꯜ ꯃꯌꯣꯟ ꯑꯣꯏꯔꯤꯕ ꯏꯝꯐꯥꯜ ꯄꯨꯂꯤꯁ ꯁ꯭ꯇꯦꯁꯟꯒꯤ DM university ꯀꯝꯄ꯭ꯂꯦꯛꯁꯇ ꯃꯍꯩꯔꯣꯏ ꯂꯨꯞ ꯑꯃꯒꯤ ꯁꯪꯂꯦꯟꯗ ꯁꯛꯈꯪꯗꯕꯁꯤꯡꯅ ꯂꯪꯁꯤꯜꯂꯛꯄ ꯕꯣꯝꯅ ꯄꯣꯈꯥꯏꯕꯗꯒꯤ ꯃꯤꯑꯣꯏ ꯑꯃ ꯂꯩꯈꯤꯗ꯭ꯔꯦ, ꯃꯤꯑꯣꯏ ꯑꯃꯅ ꯁꯣꯛꯂꯦ꯫ ꯊꯧꯗꯣꯛ ꯑꯁꯤꯒꯤ ꯃꯇꯥꯡꯗ ꯄꯨꯂꯤꯁꯇꯒꯤ ꯐꯪꯕ ꯄꯥꯎꯒꯤ ꯃꯇꯨꯡ ꯏꯟꯅ, ꯊꯧꯗꯣꯛ ꯑꯗꯨꯗ ꯂꯩꯈꯤꯗ꯭ꯔꯕ ꯃꯤꯑꯣꯏ ꯑꯗꯨꯒꯤ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯎꯄꯣꯛꯄꯤ ꯃꯌꯥꯏ ꯂꯩꯀꯥꯏꯗꯒꯤ ꯋꯥꯔꯗ ꯅꯝꯕꯔ 11ꯗꯒꯤ ꯍꯧꯖꯤꯛꯅ DM college of ꯁꯥꯏꯟꯁꯇ BA 5 semester ꯇꯝꯂꯤꯕ ꯀꯦꯅꯦꯖꯤ, ꯆꯍꯤ 24, ꯑꯣꯏꯅꯥꯝ ꯑꯕꯣꯛꯄ ꯏꯉꯣꯆꯥ ꯑꯃꯗꯤ ꯏꯕꯣꯝꯆꯥꯒꯤ ꯃꯆꯥꯅꯨꯄꯥ ꯑꯍꯟꯅꯤ ꯍꯥꯏꯔꯤ꯫ ꯑꯗꯨꯒ ꯁꯣꯛꯂꯕ ꯃꯤꯑꯣꯏ ꯑꯗꯨꯅ ꯀꯩꯕꯨꯜ ꯂꯝꯖꯥꯎꯗꯒꯤ ꯁꯂꯥꯝ ꯃꯥꯏꯀꯦꯜ, ꯆꯍꯤ 24, ꯑꯄꯣꯛꯄꯒꯤ ꯃꯤꯡ ꯏꯕꯣꯝꯆꯥ ꯀꯧꯏ ꯍꯥꯏꯔꯤ꯫ ꯂꯥꯏꯕꯛ ꯊꯤꯕ ꯊꯧꯗꯣꯛ ꯑꯗꯨꯗ ꯃꯈꯣꯏ ꯑꯅꯤ ꯇꯝꯊꯤꯅ ꯁꯣꯛꯄꯗꯒꯤ ꯈꯣꯡꯂꯩ ꯊꯨꯅ ꯔꯥꯖ ꯃꯦꯗꯤꯁꯤꯇꯤꯗ ꯄꯨꯈꯠꯇꯨꯅ ꯂꯥꯌꯦꯡꯅꯕ ꯍꯣꯠꯅꯈꯤ꯫ ꯑꯗꯨꯝ ꯑꯣꯏꯅꯃꯛ ꯑꯣꯏꯅꯥꯝ ꯀꯦꯅꯦꯖꯤꯗꯤ ꯂꯩꯀꯟꯅꯕ ꯉꯝꯗꯅ ꯂꯩꯈꯤꯗꯕꯅꯤ ꯍꯥꯏꯔꯤ꯫ DM university ꯀꯦꯝꯄꯁꯇ ꯅꯨꯃꯤꯗꯥꯡ ꯕꯣꯝ ꯄꯣꯈꯥꯏꯕꯗ ꯂꯩꯈꯤꯗ꯭ꯔꯕ ꯑꯣꯏꯅꯥꯝ ꯀꯦꯅꯦꯖꯤꯒꯤ ꯃꯤꯁꯤꯒ ꯃꯔꯤ ꯂꯩꯅꯅ JAC ꯁꯦꯝꯈ꯭ꯔꯦ꯫ ꯄꯨꯡ 48ꯒꯤ ꯃꯅꯨꯡꯗ ꯃꯤꯍꯥꯠꯄ ꯄꯨꯊꯣꯛꯇ꯭ꯔꯕꯗꯤ ꯑꯀꯟꯕ ꯈꯣꯡꯖꯪ ꯆꯪꯁꯤꯜꯂꯒꯅꯤ ꯍꯥꯏꯅ JACꯅ ꯆꯦꯛꯁꯤꯟ ꯋꯥ ꯊꯝꯂꯛꯂꯤ꯫ JAC Against the Brutal Killing of the Oinam Keneziꯅ ꯁꯤꯟꯗꯨꯅ ꯂꯩꯈꯤꯗ꯭ꯔꯕ ꯄꯣꯛꯅꯐꯝ ꯎꯄꯣꯛꯄꯤ ꯀꯝꯃꯨꯅꯤꯇꯤ ꯍꯣꯜꯗ ꯃꯤꯌꯥꯝꯅ ꯋꯥꯀꯠ ꯃꯤꯐꯝ ꯄꯥꯡꯊꯣꯛꯈ꯭ꯔꯦ꯫ ꯂꯣꯏꯅꯅ ꯊꯧꯗꯣꯛ ꯑꯁꯤꯕꯨ ꯌꯥꯅꯤꯡꯗꯕ ꯐꯣꯡꯗꯣꯛꯇꯨꯅ ꯉꯁꯤ ꯃꯁꯤꯡ ꯌꯥꯝꯂꯕ ꯃꯍꯩꯔꯣꯏꯁꯤꯡꯅ DM ꯀꯦꯝꯄꯁꯇꯒꯤ ꯍꯧꯗꯨꯅ ꯈꯣꯡꯆꯠ ꯆꯠꯈ꯭ꯔꯦ꯫ DM college ꯀꯦꯝꯄꯁꯇꯒꯤ ꯍꯧꯔꯒ ꯊꯥꯡꯃꯩꯕꯟ ꯂꯝꯕꯤꯗ ꯂꯥꯛꯂꯒ ꯅꯥꯒꯥꯃꯄꯥꯟ ꯇꯥꯔꯕ ꯃꯇꯨꯡ BT ꯔꯣꯗꯇ ꯂꯥꯛꯂꯒ ꯀꯪꯂꯥ ꯃꯇꯨꯡꯗ ꯃꯍꯩꯔꯣꯏꯁꯤꯡꯅ ꯊꯧꯗꯣꯛ ꯑꯗꯨꯕꯨ ꯑꯀꯟꯕ ꯃꯑꯣꯡꯗ ꯌꯥꯅꯤꯡꯗꯕ ꯐꯣꯡꯗꯣꯛꯇꯨꯅ ꯃꯍꯩꯔꯣꯏ ꯍꯥꯠꯄ ꯌꯥꯅꯤꯡꯗꯦ, we want justice, ꯇꯦꯔꯣꯔꯤꯖꯝꯒꯤ ꯊꯧꯑꯣꯡ ꯌꯥꯅꯤꯡꯗꯦ, ꯃꯤꯍꯥꯠꯄ ꯑꯊꯨꯕꯗ ꯄꯨꯊꯣꯛꯎ ꯍꯥꯏꯗꯨꯅ ꯄꯦꯟꯗꯕꯒꯤ ꯈꯣꯜꯂꯥꯎ ꯀꯌꯥ ꯂꯥꯎꯈ꯭ꯔꯦ꯫ ꯑꯃꯔꯣꯝꯗ DM ꯀꯦꯝꯄꯁꯇ ꯕꯣꯝ ꯄꯣꯈꯥꯏꯍꯟꯈꯤꯕ ꯊꯧꯗꯣꯛ ꯑꯗꯨꯒ ꯏꯀꯥꯟ ꯀꯥꯟꯅꯗꯅ ꯂꯝꯐꯦꯜꯗ ꯂꯩꯕ ꯌꯨꯅꯥꯏꯇꯦꯗ ꯀꯃꯤꯇꯤ ꯃꯅꯤꯄꯨꯔ, UCMꯒꯤ ꯑꯣꯐꯤꯁ ꯁꯛꯈꯪꯗꯕꯁꯤꯡꯅ ꯃꯩ ꯊꯥꯗꯣꯛꯂꯝꯂꯦ꯫ ꯃꯩ ꯊꯥꯔꯝꯂꯕ ꯑꯗꯨ ꯃꯔꯝ ꯑꯣꯏꯔꯒ ꯑꯣꯐꯤꯁ ꯑꯗꯨꯒꯤ ꯃꯔꯨꯑꯣꯏꯕ ꯆꯦ ꯆꯥꯡꯁꯤꯡ ꯂꯧꯕ ꯌꯥꯗꯅ ꯆꯥꯛꯈ꯭ꯔꯦ꯫ ꯃꯩ ꯆꯥꯛꯄꯒꯤ ꯄꯥꯎ ꯍꯦꯛ ꯐꯪꯕꯒ ꯃꯅꯤꯄꯨꯔꯤ ꯐꯥꯌꯔ ꯁꯔꯚꯤꯁꯀꯤ ꯇꯤꯝ ꯂꯥꯛꯇꯨꯅ ꯃꯩ ꯃꯨꯊꯠꯅꯕ ꯍꯣꯠꯅꯈꯤ꯫ ꯐꯥꯌꯔ ꯁꯔꯚꯤꯁ ꯀꯟꯅ ꯍꯣꯠꯅꯗꯨꯅ ꯃꯩ ꯃꯨꯊꯠꯄ ꯉꯝꯂꯕꯁꯨ UCMꯒꯤ ꯑꯣꯐꯤꯁ ꯕꯤꯜꯗꯤꯡꯒꯤ ꯁꯔꯨꯛ ꯑꯌꯥꯝꯕ ꯆꯥꯎꯅ ꯑꯃꯥꯡ ꯑꯇꯥ ꯊꯣꯛꯈꯤ꯫ ꯀꯣꯀꯣꯃꯤꯒꯤ ꯑꯣꯐꯤꯁꯁꯨ ꯄꯨꯟꯅ ꯂꯩꯃꯤꯟꯅꯔꯤꯕ UCMꯒꯤ ꯑꯣꯐꯤꯁ ꯑꯁꯤ ꯀꯅꯥꯅ ꯀꯔꯤꯒꯤꯗꯃꯛꯇ ꯃꯩ ꯊꯥꯗꯣꯛꯂꯝꯂꯤꯕꯅꯣ ꯍꯥꯏꯕ ꯈꯪꯕ ꯉꯝꯗ꯭ꯔꯤ꯫ ꯍꯤꯔꯝ ꯑꯁꯤꯒꯤ ꯃꯇꯥꯡꯗ ꯉꯁꯤ UCMꯒꯤ ꯄ꯭ꯔꯁꯤꯗꯦꯟꯠ ꯖꯣꯏꯆꯟꯗ꯭ꯔ ꯈꯨꯃꯟꯅ ꯂꯨꯄꯥ ꯀ꯭ꯔꯣꯔ 1 ꯄꯤꯔꯕꯁꯨ ꯂꯩꯕ ꯐꯪꯂꯣꯏꯗꯕ ꯄꯨꯋꯥꯔꯤ ꯃꯩ ꯊꯥꯗꯣꯛꯈꯤꯕꯒ ꯆꯞ ꯃꯥꯟꯅꯩ ꯍꯥꯏꯅ ꯃꯅꯤꯄꯨꯔꯤ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯐꯣꯡꯗꯣꯛꯈ꯭ꯔꯦ꯫ ꯅꯥꯀꯜ ꯑꯃꯔꯣꯝꯗꯅ ꯀꯣꯅꯨꯡ ꯃꯅꯨꯡꯗ ꯂꯩꯕ Coalition Against Drugs and ꯑꯜꯀꯣꯍꯣꯜ ꯀꯥꯗꯥꯒꯤ ꯑꯣꯐꯤꯁꯁꯨ ꯁꯛꯈꯪꯗꯕꯁꯤꯡꯅ ꯃꯩ ꯊꯥꯕ ꯍꯧꯔꯝꯈꯤ ꯍꯥꯏꯔꯤ꯫ ꯑꯗꯨꯕꯨ ꯃꯇꯝ ꯆꯥꯅ ꯐꯥꯌꯔ ꯁꯔꯚꯤꯁꯀꯤ ꯀꯥꯡꯕꯨ ꯂꯥꯛꯇꯨꯅ ꯀꯟꯕ ꯉꯝꯈꯤ꯫ ꯀꯥꯗꯥꯒꯤ ꯑꯣꯐꯤꯁ ꯃꯩ ꯆꯥꯛꯍꯧꯗ꯭ꯔꯕꯁꯨ ꯑꯣꯐꯤꯁꯀꯤ ꯃꯔꯨꯑꯣꯏꯕ ꯆꯦ ꯆꯥꯡꯁꯤꯡ ꯃꯩ ꯊꯥꯔꯝꯕꯇ ꯅꯠꯇꯅ ꯄꯣꯠꯂꯝ ꯀꯌꯥꯁꯨ ꯊꯨꯒꯥꯏꯔꯝꯂꯦ ꯍꯥꯏꯔꯤ꯫ ꯑꯃꯔꯣꯝꯗꯅ ꯋꯥꯡꯈꯩꯗ ꯂꯩꯕ ꯃꯄꯤ ꯀꯥꯎꯟꯁꯤꯜꯒꯤ ꯑꯣꯐꯤꯁ ꯕꯤꯜꯗꯤꯡꯗ ꯂꯩꯕ ꯏꯃꯦꯖ ꯇꯤꯚꯤꯒꯤ ꯀꯔꯦꯁꯄꯣꯟꯗꯦꯟꯠ ꯅꯣꯡꯊꯣꯝꯕꯝ ꯀꯨꯃꯥꯔ ꯁꯛꯈꯪꯗꯕꯁꯤꯡꯅ ꯇꯝꯊꯤꯅ ꯐꯨꯔꯝꯕꯗꯒꯤ ꯍꯣꯁꯄꯤꯇꯥꯜꯗ ꯄꯨꯈꯠꯇꯨꯅ ꯂꯥꯏꯀꯠꯅꯈ꯭ꯔꯦ꯫ ꯍꯤꯔꯝ ꯑꯁꯤꯒꯤ ꯃꯇꯥꯡꯗ ꯊꯧꯗꯣꯛ ꯊꯣꯛꯐꯝꯗꯒꯤ ꯐꯪꯕ ꯄꯥꯎꯒꯤ ꯃꯇꯨꯡ ꯏꯟꯅ, ꯅꯣꯡꯊꯣꯝꯕꯝ ꯀꯨꯃꯥꯔꯅ ꯃꯍꯥꯛꯀꯤ ꯀꯥꯗ ꯂꯩꯔꯤꯉꯩꯗ ꯁꯛꯈꯪꯗꯕ ꯈꯨꯠꯂꯥꯏ ꯄꯥꯏꯕ ꯃꯤꯑꯣꯏ ꯈꯔꯅ ꯆꯪꯂꯛꯂꯒ ꯃꯍꯥꯛꯄꯨ ꯐꯨꯕ ꯍꯧꯔꯛꯈꯤ꯫ ꯇꯨꯡꯗ ꯃꯍꯥꯛꯄꯨ DM university ꯀꯦꯝꯄꯁꯇ ꯐꯥꯗꯨꯅ ꯄꯨꯔꯒ ꯑꯃꯨꯛ ꯍꯟꯅ ꯇꯝꯊꯤꯅ ꯐꯨꯈꯤ꯫ ꯃꯍꯥꯛ ꯃꯁꯥꯅ ꯄꯥꯎꯃꯤꯅꯤ ꯍꯥꯏꯅ ꯁꯛ ꯇꯥꯛꯆꯔꯕꯁꯨ ꯄꯥꯎꯃꯤꯒꯤ ꯑꯣꯏꯔꯒ ꯀꯩꯗꯧꯔꯒꯦ ꯍꯥꯏꯅ ꯇꯝꯊꯤꯅ ꯆꯩꯔꯒ ꯃꯈꯥ ꯇꯥꯅ ꯐꯨꯈꯤ꯫ ꯁꯛꯈꯪꯗꯕꯁꯤꯡ ꯑꯗꯨꯅ ꯀꯨꯃꯥꯔꯅ ꯂꯩꯔꯤꯕ ꯀꯥ ꯑꯗꯨ ꯃꯩꯅ ꯇꯨꯝꯅ ꯊꯥꯗꯣꯛꯈꯤ꯫ ꯃꯗꯨꯗ ꯃꯍꯥꯛꯀꯤ ꯄ꯭ꯔꯦꯁꯀꯤ ꯑꯥꯏ ꯀꯥꯔꯗꯁꯨ ꯌꯥꯎꯈ꯭ꯔꯦ ꯑꯃꯗꯤ ꯃꯍꯥꯛꯅ ꯁꯤꯖꯤꯟꯅꯅꯕ ꯃꯣꯕꯥꯏꯜ ꯐꯣꯟꯁꯨ ꯍꯧꯖꯤꯛ ꯐꯥꯎꯕꯒꯤ ꯑꯣꯏꯅ ꯊꯤꯕ ꯈꯪꯗ꯭ꯔꯤ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯗ꯭ꯔꯒ ꯂꯂꯣꯟꯕ ꯃꯇꯩ ꯃꯅꯥꯎ ꯐꯥꯅꯕ ꯍꯣꯠꯅꯕꯗ ꯃꯣꯔꯦꯗ ꯅꯨꯄꯤ ꯃꯌꯥꯝ ꯍꯧꯔꯛꯇꯨꯅ ꯏꯔꯥꯡ ꯊꯣꯛꯈ꯭ꯔꯦ꯫ ꯃꯣꯔꯦꯗ ꯗ꯭ꯔꯒ ꯀꯔꯕꯥꯔ ꯇꯧꯕ ꯏꯃꯨꯡ ꯑꯃ ꯁꯦꯀ꯭ꯌꯨꯔꯤꯇꯤ ꯐꯣꯔꯁꯅ ꯑꯣꯄꯔꯦꯁꯟ ꯆꯠꯊꯗꯨꯅ ꯗ꯭ꯔꯒ ꯌꯣꯟꯕꯗ ꯃꯄꯨꯡ ꯑꯣꯏꯕ ꯊꯧꯗꯥꯡ ꯂꯧꯔꯤꯕ ꯏꯃꯨꯡ ꯑꯗꯨꯒꯤ ꯃꯇꯩ ꯃꯅꯥꯎ ꯑꯅꯤ ꯃꯁꯤꯡ ꯌꯥꯝꯂꯕ ꯗ꯭ꯔꯒꯁꯤꯡꯒ ꯀꯣꯟꯅꯅ ꯐꯥꯒꯠꯈ꯭ꯔꯦ꯫ ꯐꯥꯔꯕ ꯃꯇꯩ ꯃꯅꯥꯎ ꯑꯃꯗꯤ ꯗ꯭ꯔꯒꯁꯤꯡ ꯄꯨꯕ ꯌꯥꯔꯣꯏ ꯍꯥꯏꯅ ꯃꯐꯝ ꯑꯗꯨꯒꯤ ꯅꯨꯄꯤꯁꯤꯡꯅ ꯏꯔꯥꯡ ꯍꯧꯔꯛꯄꯗꯒꯤ ꯁꯦꯀ꯭ꯌꯨꯔꯤꯇꯤ ꯐꯣꯔꯁꯀꯤ ꯑꯍꯦꯟꯕ ꯇꯤꯝ ꯆꯪꯁꯤꯟꯗꯨꯅ ꯅꯨꯄꯤꯁꯤꯡ ꯑꯗꯨꯒ ꯑꯀꯟꯕ ꯃꯑꯣꯡꯗ ꯃꯨꯛꯅꯕ ꯊꯣꯛꯈ꯭ꯔꯦ꯫ ꯊꯧꯗꯣꯛ ꯑꯁꯤꯒꯤ ꯃꯇꯥꯡꯗ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯉꯔꯥꯡ ꯑꯌꯨꯛ ꯄꯨꯡ 8 ꯔꯣꯝ ꯇꯥꯕ ꯃꯇꯝꯗ ꯃꯣꯔꯦꯒꯤ ꯍꯣꯝ ꯒꯥꯔꯗ ꯕꯦꯡꯗ ꯂꯩꯕ ꯑꯃꯒꯤ ꯃꯌꯨꯝꯗ 5ꯁꯨꯕ AR ꯑꯃꯗꯤ ꯄꯨꯂꯤꯁꯀꯤ ꯀꯥꯡꯕꯨꯅ ꯊꯤ ꯍꯨꯝꯕꯒꯤ ꯊꯕꯛ ꯆꯠꯊꯈꯤ꯫ ꯍꯥꯏꯔꯤꯕ ꯌꯨꯝ ꯑꯗꯨꯗꯒꯤ WY tablet KG 29ꯒ gram 788, number 4 gram 385, ꯀꯦꯐꯥꯏꯟ KG 5ꯒ gram 266, crystal KG 2ꯒ gram 471, gold ꯗꯁ KG 8ꯒ gram 299, ꯑꯜꯄꯥꯖꯣꯂꯥꯝ tablet 7,970, rubber stamp 10 ꯑꯃꯗꯤ ꯄꯦꯀꯤꯡ ꯃꯦꯇꯔꯤꯌꯦꯜꯁꯤꯡꯒ ꯂꯣꯏꯅꯅ ꯏꯃꯨꯡ ꯑꯗꯨꯒꯤ ꯃꯇꯩ ꯃꯅꯥꯎ ꯑꯅꯤꯗꯒꯤ ꯐꯥꯈꯤ ꯍꯥꯏꯔꯤ꯫ ꯐꯥꯔꯕ ꯃꯇꯩ ꯃꯅꯥꯎ ꯑꯅꯤ ꯑꯗꯨ ꯃꯣꯔꯦ ꯍꯣꯝ ꯒꯥꯔꯗ ꯕꯦꯡꯗꯒꯤ ꯔꯥꯐꯤꯀ꯭ꯌꯨ ꯀꯨꯇꯤ, ꯆꯍꯤ 49, ꯑꯄꯣꯛꯄ ꯑꯕꯗꯨꯜ ꯖꯦꯜ ꯑꯃꯗꯤ ꯃꯍꯥꯛꯀꯤ ꯅꯨꯄꯤ ꯖꯦꯅꯠ, ꯆꯍꯤ 52 ꯀꯧꯏ꯫ ꯃꯈꯣꯏ ꯑꯅꯤꯕꯨ ꯁꯦꯀ꯭ꯌꯨꯔꯤꯇꯤ ꯐꯣꯔꯁꯀꯤ ꯀꯥꯡꯕꯨꯅ ꯐꯥꯔꯦ ꯍꯥꯏꯕ ꯄꯥꯎ ꯇꯥꯕꯗꯒꯤ ꯃꯥꯏꯀꯩ ꯑꯗꯣꯝꯒꯤ ꯃꯁꯤꯡ ꯌꯥꯝꯂꯕ ꯅꯨꯄꯤꯁꯤꯡ ꯌꯨꯝ ꯑꯗꯨ ꯀꯣꯏꯁꯤꯟꯗꯨꯅ ꯊꯝꯕꯒ ꯂꯣꯏꯅꯅ ꯏꯔꯥꯡ ꯍꯧꯔꯛꯈꯤ꯫ ꯈꯨꯗꯛꯇ SP ꯇꯦꯡꯅꯧꯄꯜꯗ ꯄꯥꯎ ꯄꯤꯔꯕ ꯃꯇꯨꯡꯗ ꯃꯐꯝ ꯑꯗꯨꯗ ꯄꯨꯂꯤꯁ, RAF ꯑꯃꯗꯤ 25ꯁꯨꯕ ARꯒꯤ ꯀ꯭ꯋꯤꯛ ꯔꯤꯑꯦꯛꯁꯟ ꯇꯤꯝꯒ ꯑꯍꯦꯟꯕ ꯐꯣꯔꯁ ꯂꯥꯛꯇꯨꯅ ꯅꯨꯄꯤꯁꯤꯡ ꯑꯗꯨꯕꯨ ꯇꯛꯊꯣꯛꯅꯕ ꯍꯣꯠꯅꯈꯤ꯫ ꯃꯗꯨꯗ ꯅꯨꯄꯤꯁꯤꯡ ꯑꯗꯨꯅ ꯏꯔꯥꯡ ꯍꯦꯟꯅ ꯀꯟꯁꯤꯜꯂꯛꯄꯗꯒꯤ ꯁꯦꯀ꯭ꯌꯨꯔꯤꯇꯤ ꯐꯣꯔꯁꯀꯤ ꯀꯥꯡꯕꯨꯅ ꯅꯟ ꯂꯦꯊꯦꯜ ꯋꯦꯄꯣꯟ ꯀꯥꯞꯄꯒ ꯂꯣꯏꯅꯅ ꯅꯨꯄꯤꯁꯤꯡ ꯑꯗꯨ ꯇꯛꯈꯥꯏꯔꯒ ꯃꯤꯑꯣꯏ ꯑꯅꯤ ꯑꯗꯨꯒ ꯀꯣꯟꯅꯅ ꯃꯁꯤꯡ ꯌꯥꯝꯂꯕ ꯗ꯭ꯔꯒꯁꯤꯡ ꯑꯗꯨ ꯐꯥꯒꯠꯂꯕ ꯃꯇꯨꯡ ꯃꯣꯔꯦ ꯄꯨꯂꯤꯁꯇ ꯈꯨꯠꯁꯤꯟꯅꯈ꯭ꯔꯦ ꯍꯥꯏꯔꯤ꯫ ꯚꯤꯗꯤꯑꯣ ꯑꯁꯤ ꯌꯦꯡꯕꯤꯕꯒꯤꯗꯃꯛꯇ ꯃꯌꯥꯝ ꯄꯨꯝꯅꯃꯛꯄꯨ ꯑꯃꯨꯛꯀ ꯍꯟꯅ ꯊꯥꯒꯠꯆꯔꯤ꯫